ꯄ꯭ꯔꯤꯌꯥ, ꯖꯋꯥ ꯂꯥꯛꯄꯨ꯫ ꯖꯩꯕꯣ, ꯖꯩꯕꯣ꯫ আমাৰ ঘৰত ঢুকব, অন্য ঘৰত যাইব, ওলা কৰা লাগব। ꯃꯌꯥꯝ, ꯉꯁꯤ ꯑꯩꯈꯣꯏꯅ ꯆꯠꯀꯦ ꯍꯥꯏꯅ ꯊꯣꯛꯂꯛꯏꯁꯦ ꯔꯦꯃꯥꯄꯨꯟꯖꯤ ꯍꯥꯏꯕ ꯃꯐꯝꯗꯨꯒꯅꯤ꯫ ꯔꯦꯃꯥꯄꯨꯟꯖꯤꯁꯦ ꯂꯂꯥꯗꯒꯤ ꯈꯔꯗꯤ ꯊꯥꯞꯄꯤ, ꯂꯂꯥꯗꯒꯤ ꯀꯠꯂꯤꯁꯣꯔꯥ ꯐꯥꯎꯔꯒ ꯑꯗꯨꯗꯒꯤ ꯒꯥꯔꯣ ꯇꯥꯔꯒ ꯑꯃꯨꯛ ꯍꯥꯏꯒꯗꯧꯅꯤ꯫ ꯑꯗꯣ ꯃꯌꯥꯝ, ꯔꯦꯃꯥꯄꯨꯟꯖꯤꯁꯦ ꯆꯠꯂꯨꯁꯤ꯫ ꯔꯦꯃꯥꯄꯨꯟꯖꯤꯒꯤ ꯕ꯭ꯂꯣꯒꯁꯦ ꯍꯧꯔꯒꯦ, ꯃꯌꯥꯝ ꯌꯦꯡꯃꯤꯟꯅꯁꯤ꯫ ꯈꯔ ꯃꯃꯥꯡ ꯆꯠꯂꯒ ꯂꯝꯕꯦꯟ ꯐꯠꯇꯦ ꯍꯥꯏ, ꯑꯗꯨꯅ ꯑꯩꯈꯣꯏ ꯒꯥꯔꯤꯁꯦ ꯊꯝꯃꯒꯦ꯫ ꯊꯝꯃꯒ ꯑꯇꯣꯞꯄ ꯒꯥꯔꯤ ꯑꯃ ꯁꯤꯗ ꯑꯩ ꯕꯨꯀꯤꯡ ꯇꯧꯔꯤ꯫ ꯑꯗ ꯑꯇꯣꯞꯄ ꯒꯥꯔꯤꯗꯨꯒ ꯆꯠꯀꯅꯤ꯫ ꯌꯦꯡꯁꯤ꯫ ꯄꯥꯔꯛ ꯇꯧꯔꯝꯃꯦ꯫ ꯑꯥꯗ ꯂꯥꯛ ꯂꯩꯔꯦ ꯒꯥꯔꯤ꯫ ꯑꯜꯇꯣ꯫ ꯂꯝꯕꯦꯟ ꯐꯠꯇꯕꯩꯗꯤ ꯀꯤꯡꯅꯤ ꯑꯜꯇꯣꯁꯦ꯫ ꯂꯝꯕꯦꯟꯁꯦ ꯐꯠꯇꯕ ꯍꯧꯗꯤ ꯍꯧꯔꯦ꯫ ꯁꯤ ꯍꯦꯟꯅ ꯐꯠꯇ꯭ꯔꯤ ꯍꯥꯏꯔꯤ꯫ ꯌꯦꯡꯁꯤ꯫ ꯐꯩꯔꯥ ꯐꯠꯇ꯭ꯔꯤꯔꯥ꯫ ꯌꯧꯔꯦ꯫ ꯌꯨꯝꯗꯨꯃꯛꯇꯤ ꯌꯧꯗ꯭ꯔꯤ, ꯃꯐꯝꯁꯦ ꯌꯧꯔꯦ꯫ ꯔꯦꯃꯥꯄꯨꯟꯖꯤ꯫ ꯁꯤꯕꯨ ꯌꯥꯝ ꯐꯖꯩꯅꯦ ꯄꯥꯝꯕꯤꯁꯦ꯫ ꯑꯩꯈꯣꯏ ꯍꯧꯖꯤꯛ ꯔꯦꯃꯥꯄꯨꯟꯖꯤ ꯌꯧꯔꯦ꯫ ꯔꯦꯃꯥꯄꯨꯟꯖꯤ ꯌꯧꯔꯦ꯫ ꯑꯗꯣ ꯑꯩꯈꯣꯏ ꯑꯣꯛꯅꯕ ꯊꯣꯛꯂꯛꯑꯦ꯫ ꯒꯤꯇꯥꯅꯤ, কই, তোমাক দেখাও। কই? হাই কৈ দিয়ক। হাই। আপুনি বিভাসৰ বাবা না নি? ꯑꯣ꯫ ꯑꯗ ꯃꯌꯥꯝ ꯐꯝꯅꯔꯤ꯫ ꯑꯗꯣ ꯂꯥꯛꯑꯣ ꯍꯥꯏ꯫ ꯀꯩꯁꯤ ꯂꯥꯛꯑꯣ ꯍꯥꯏ꯫ ये हम लोग का जो रामचंद्र प्रकाश है ना, हाँ। मेन यही है। मेन घर यही है, हाँ, बड़ा। रिकॉर्ड ले लो। गाँव बुरा। हाँ। अच्छा, अच्छा। ये गाँव बुरा का मेन है, मेन, मेन। Okay, okay. उसका नाम बीरोलाल मामा का घर है। আপোনাৰ নামটা কি আছিল? বীৰলাল। কোনটা? ৰেমাপুঞ্জী আৰু বুজি আহিলোঁ। না, রাস্তা উস্তা ঠিক না। গাড়ি ঘোড়া চলা নাই, বাইরে ঘুরতেও, বাইরে বাড়িতেও আরাম নাই, সুবিধা নাই আর আমরা রেমাপুঞ্জিটা। এটা মানে কাটলিছড়া থেকে কেমন কিলোমিটার হইব? কাটলিছড়া কিলোমিটার হিসাব করা যায় না, হাঁটিয়া কিন্তু 2.5 ঘন্টা লাগে। হাঁটিয়া 2.5 ঘন্টা লাগে। আচ্ছা। পুরো 2.5 ঘন্টা লাগে। আর আসতে আসলে পুরা বেশও লাগতে পারে। আচ্ছা, আচ্ছা। এমনি আর কিছু জোয়ান মানুষ 2.5 ঘন্টায় আটা যায়। আচ্ছা, আচ্ছা, আচ্ছা। এমনি পপুলেশন কেমন হইব এখানে? আমরা এখানে 42-45 ঘর আছে। 45 ঘর আছে। 50 ঘর। তার মধ্যে তো সামনা ত্রিপুরা আছে, মিজো আছে। আচ্ছা, সব মিলিয়া থাকে। ꯍꯣꯏ, ꯂꯥꯛꯇꯣꯔꯦ ꯍꯥꯏꯅ ꯃꯣꯏ ꯃꯌꯥꯝ ꯉꯥꯏ ꯂꯩꯔꯝꯃꯦ꯫ ꯍꯥꯏꯀꯣ꯫ ꯍꯥꯏ, ꯂꯩꯗꯤ ꯄꯥ꯫ ꯍꯣꯏ, ꯂꯥꯛꯇꯣꯔꯦ, ꯂꯣꯏ ꯉꯥꯏꯅꯅ ꯂꯩꯔꯝꯃꯦ꯫ ꯉꯁꯤ ꯑꯍꯥꯟꯕ ꯆꯥꯕꯒꯤ ꯕꯣꯔꯥ ꯀꯩꯀꯥ ꯄꯨꯊꯣꯛꯑꯦ꯫ আমরা কুটুম কুটুম ইয়া আইছে নানি। তে তারা আমরা বস্তি ঘুরিয়া যাওয়া লাগবো। যাব, যাব। আমার ঘরত ঢুকবো, অন্য ঘরত যাইব, ওলা করা লাগবো। I am Bihu, happy Bihu. This is my brother, you understand? Bihu, like. ꯁꯤꯗ ꯀꯣꯏꯕ ꯂꯥꯛꯑꯗꯤ, ꯌꯨꯝ ꯈꯔ ꯂꯥꯛꯑ ꯌꯥꯗꯦ, ꯌꯨꯝ ꯂꯣꯏꯅ ꯆꯪꯗ ꯌꯥꯗꯦ ꯍꯥꯏꯅ ꯃꯣꯏ ꯁꯤꯗ ꯍꯥꯏꯔꯤ꯫ ꯑꯗꯣ ꯌꯨꯝ ꯂꯣꯏ ꯆꯪꯅꯕ ꯍꯥꯏꯅ ꯆꯠꯂꯤ꯫ मतलब क्योंकि ना, मेरा गाँव तो ऐसे ही है, चलता है क्योंकि ना, मेरा सब मतलब ऐसे चलता है क्योंकि मेरा गाँव तो ऐसे ही है। बहुत सुंदर है, बहुत सुंदर है। क्योंकि अभी ये भाई हम लोग को, हाँ, ये भाई हम लोग को पूरा गाँव घुमाएगा, अभी घुमा रहा है। क्योंकि ये ले लो। ये मैन हम लोग का ये गाँव का ये प्रेसिडेंट है। ओके। प्रेसिडेंट है। हाँ। ये। मैन। हाँ। बहुत अच्छा लगा आपसे। Sak sak buma waphaima bai malaiya malai nangmi, panda jora o tini nung bai klai nangmi. Sak sak buma waphaima bai malaiya malai nangmi, panda jora o tini nung bai klai nangmi. Ruwai ruwai khe tei madun norom norom khe tei, ruwai ruwai khe tei madun norom norom khe tei, ruwai ruwai khe tei madun norom norom khe tei, ruwai ruwai khe tei madun norom norom khe tei. Khumalini bahai mano naya tongmaya, kongkilani khorang nini khnaya yongnaya. Kenchi bai. ꯑꯣꯛꯁꯨ, ꯌꯦꯟꯁꯨ, ꯂꯣꯏ ꯊꯣꯡꯅ ꯑꯣꯝꯂꯦꯠ, ꯍꯋꯥꯏ, ꯃꯣꯏꯅ ꯆꯥꯅꯕ ꯃꯌꯥꯝ ꯁꯤꯜꯂꯝꯃꯦ꯫ ꯃꯌꯥꯝ ꯁꯤ ꯆꯥ ꯂꯣꯏꯔꯒ ꯑꯝꯇ ꯄꯨꯛ ꯊꯟꯗꯣꯛꯑꯒꯦ꯫ ꯂꯣꯏ ꯍꯜꯂꯒꯦ ꯍꯥꯏꯅ ꯃꯌꯥꯝ ꯀꯩꯅꯣꯗ ꯀꯩꯅꯣ ꯇꯧꯔꯤ꯫ ꯃꯌꯥꯝ ꯃꯣꯏꯅ ꯑꯁꯨꯛ ꯌꯥꯝ ꯂꯨꯅ ꯇꯧꯔꯛꯄ ꯄꯨꯟꯁꯤꯒꯤ ꯑꯣꯏꯅ ꯀꯥꯎꯕ ꯉꯝꯃꯣꯏ ꯃꯌꯥꯝ꯫ ꯃꯣꯏ ꯄꯨꯔꯥ ꯄꯦꯜꯂꯦ ꯉꯁꯤ꯫ ꯐꯣꯇꯣ ꯂꯣ꯫ ꯂꯣ꯫ ꯁꯣꯕꯦꯔꯦ꯫ আৰু হয়, হয়, আহিব, আহিব, আৰু আহিব। হেল্ল', বাই বাই।